Hey, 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 yeah. Karigumba, makhada na yumashida, makhoya ni unalaba. Yumingonje, kanagino abado, munna kangwagini. Hey, nangbu laki mapuga idu winindro nangbo. Matsagi wakaldagi accident amada. Hojik koma da leiduna sibagi matam ngaiduna leibani. Adubu karigumba nangna makhoigi masa saraga makhoigi manakta yum duda item bemana sidri phawbatang leibiragadi nangi apamba seldo aina loi pigani. Am tingjar kiya bro. Yaye, sango. Welcome ne. Kana ngasi di masa kang dabay am lerami he. Hey, lau. Nè, có isi bibu ba ding si. Makun mawagam ta diwani. Mana ngarang hairam ba yudo. Kaya di hawkre natra. Kau ngam ngasi sulam ni ne. Ngasi jo hengadab ni natra. Henji tem dayo. He, hauji wa thiwarem gi matam na te ko. Haujanu na ngangninge da na pang dana. As matam wali hairiin. Ado, ini nasa no video lagi de braba. O mana malai mana kaure e dana. Ibungo ning thiam khoida sakhi ge. Nati kyam kuidoi janu. Ai bu ma kauru ba da phadoi jalo tori sibo. O amu kauru dra sune. Mai laksarani kai dorake. O ma lak pangai bo waina ine na kharaga hek pit hebi bai duni. Saksu da di aishu panghop dino pamoida. Adubudi thon awda sak phajabada ine second bi haredana. Natro. Noi pang thata thagat pire. Kadai. Ine hebi rage kadai. Yarani ne. O. Erora. Yaradra ne. Yarani. Ado ine. Nati ine. Bit lena ba ine su macham ta paimina si bro. Chalo hoy. Asomba hai da ba. Ai isa ga nungai te ko. Noi adum thakso. As kyang wat ke do janu ma bu lak tawba. Nupi se yam ngai ngam kidreda. Adui natiye. Mangala nang leiram da yadena kana hira iduna karigine na haige. Ai su khangdiye. Adubu imphal dagi lakpada kainum di lerak tayaroina aina phagi tawra haige bane. Adugi oirangani. Mi mathauga jinjakhrabaduda nangna mu pakhonga season biruriba. Si dadi kaino. Hauzik yari ngai sida sihaudadi hengwa yani yaroisu khangba ngambane. Hangwai su adum ya deni ken. Yani haikre. Yarani. Hauzika nupa singna haiba wabu thajaya ba amta natte. Hey. Atai thajadar su ai mukti thajawe. Kainu sibo. Nasani ingjaro kaino. Imana mamaugi ne nan nungsina piraini. Kaino yengsi puthoro. Phi phanik ni. Aima. Masu sem phasei. Mi am nong tok to maliko. Khangde imana di yam pamna khanjarak pani. Ado nang nasana pamjarabo. Kamdauge. Pamjare. Aina pamba machuni. Sengdi senge ko. Sengi. Angangdi. Pabungda game sanara lairamani. Thoibi. Ne. Nasana vina ne. Numidang hi hek mangi do. Nupawu na bani hari ne. Nati kariba maming do kariba. Kaya ozaw bedo. Mangal do natro. Mangal. Makoy da maga hi hek. Unabam uheli hari ni.
ꯏꯅꯦ ꯑꯩ ꯀꯌꯥ ꯇꯥꯔꯦ ꯏꯕꯨꯡꯉꯣꯒꯤꯗꯤ ꯂꯨꯄꯥ 40 ꯇꯥꯔꯦ ꯁꯤ ꯂꯩꯔꯁꯦ ꯇꯥꯟ ꯆꯥꯗꯗꯤ ꯁꯦꯟꯒ ꯂꯧꯔꯒ ꯑꯃꯃ ꯀꯥꯗ ꯎꯅꯍꯜꯂꯝꯗꯣꯏꯖꯥꯠꯅꯤꯀꯣ ꯑꯗꯨꯅ ꯑꯩꯗꯤ ꯄꯥꯕꯗ ꯍꯥꯏꯔꯒ ꯌꯨꯝ ꯍꯤꯡꯒꯣꯜꯗꯣ ꯌꯣꯟꯊꯣꯛꯈ꯭ꯔꯣ ꯃꯇꯩ ꯃꯅꯥꯎ ꯄꯨꯟꯅ ꯇꯥꯟꯊꯣꯛꯈ꯭ꯔꯁꯤ ꯃꯤꯠ ꯌꯥꯝ ꯅꯥꯔꯦ ꯍꯥꯏꯔꯤꯕꯅꯤ ꯈꯨꯠꯀꯁꯦ ꯐꯨꯅꯤꯡꯕꯅ ꯃꯔꯦꯡ ꯆꯠꯄꯖꯥꯠꯅꯤꯍꯦ ꯀꯩꯕ ꯅꯪ ꯍꯥꯏꯗꯣ ꯀꯩꯕ ꯅꯪ ꯍꯥꯏꯗꯣ ꯁꯤ ꯂꯣꯏꯔꯕꯅꯤꯅꯅꯦ ꯁꯤ ꯑꯃꯨꯛ ꯄꯥꯔꯣꯀꯣ Mr. Sara, kinmuang mana. ꯑꯩꯉꯣꯟꯗ ꯈꯟꯅꯍꯧ ꯁꯥꯔꯤ ꯇꯥꯃꯣ ꯀꯩꯗꯧꯔꯒꯦ ꯁꯣꯏꯁꯤꯕꯨ ꯀꯃꯥꯏꯅ ꯇꯧꯔꯤꯅꯣꯕ ꯂꯩꯔꯝꯃꯣ ꯑꯩ ꯍꯤꯗꯥꯛ ꯑꯝꯇ ꯂꯧꯔꯨꯒꯦ ꯅꯤꯡꯊꯦꯝ ꯂꯥꯏꯕꯛꯀ ꯂꯣꯏ ꯁꯣꯏꯁꯤꯅ ꯀꯅꯥ ꯀꯩꯗꯧꯅꯔꯨꯔꯦ ꯑꯩ ꯇꯞꯇꯥꯏ ꯐꯨꯒꯥꯏꯔꯝꯃꯕꯅꯦ ꯃꯣꯏ ꯀꯌꯥꯝ ꯐꯥꯎ ꯃꯆꯥ ꯃꯁꯨꯅꯣ ꯑꯩꯁꯤ ꯀꯅꯥꯅꯣ ꯃꯣꯏ ꯈꯪꯗ꯭ꯔꯦꯕ ꯄꯥ ꯅꯪꯒꯤ ꯂꯥꯏꯕꯛꯇ ꯏ ꯊꯣꯛꯏꯁꯦ ꯀꯩꯒꯤꯅꯣ ꯆꯠꯇꯣꯝꯕꯤ ꯂꯥꯎ ꯄꯄꯥꯏ ꯃꯅꯥꯛꯇ ꯂꯥꯎ ꯄꯄꯥꯅꯦ ꯃꯤ ꯐꯨꯅꯔꯨꯕꯒꯤ ꯏ ꯊꯣꯛꯏꯅꯤ ꯃꯊꯪꯒ ꯍꯦꯟꯖꯜꯂꯛꯑꯗꯤ ꯄꯄꯥꯅ ꯍꯥꯠꯇꯣꯏꯅꯤ ꯁꯦ ꯍꯤꯗꯥꯛꯁꯦ ꯈꯤꯇꯪ ꯇꯩꯁꯟꯁꯦ ꯇꯩꯔꯛꯀꯅꯨ ꯀꯩꯁꯨ ꯇꯧꯔꯣꯏ ꯃꯥꯒꯨꯝꯕꯅ ꯑꯩꯉꯣꯟꯗ ꯎꯁꯤꯠꯇꯕꯗꯤ ꯁꯨꯡꯌꯥ ꯌꯥꯔꯣꯏ ꯏꯇꯥꯎ ꯏ ꯊꯣꯛꯏꯁꯦ ꯐꯔꯣꯏꯌꯦ ꯍꯤꯗꯥꯛ ꯈꯔ ꯇꯩꯁꯟꯁꯤꯁꯦ ꯑꯩ ꯇꯧꯖꯔꯒꯦ ꯅꯣꯏꯕꯨ ꯌꯨꯝꯁꯤꯗ ꯍꯦꯛ ꯍꯦꯛ ꯎꯅꯍꯜꯂꯤ ꯑꯩꯕꯨ ꯌꯨꯝꯁꯤꯗ ꯂꯩꯍꯜꯂꯣꯏ ꯇꯥꯟꯊꯣꯛꯀꯅꯤ ꯀꯥꯏꯅ ꯃꯥꯅ ꯉꯝꯃꯒ ꯇꯥꯟꯊꯣꯛ ꯉꯝꯕ꯭ꯔꯥ ꯌꯦꯡꯒꯦꯕ ꯁꯛꯇꯥꯗꯨꯒ ꯑꯃꯨꯛ ꯊꯥꯕꯗ ꯇꯣꯏꯒꯗꯕ ꯃꯥꯅ ꯎꯁꯤꯠꯇꯕ ꯁꯥꯗꯅ ꯇꯥꯃꯣ ꯇꯥꯕ꯭ꯔꯣ ꯅꯪꯕꯨ ꯌꯨꯁꯤꯗꯗꯤ ꯊꯛꯄ ꯂꯦꯞꯄꯣ ꯀꯩꯗꯧꯔꯒꯦ ꯁꯦ ꯂꯧꯊꯣꯛꯈꯤꯁꯦ ꯇꯝ ꯇꯧꯀꯣ ꯁꯤꯗ ꯊꯣꯛꯆꯒꯦꯅ ꯅꯁꯥꯅ ꯁꯤꯟꯖꯔꯒ ꯀꯤꯕꯒꯁꯨ ꯐꯥꯎꯔꯤꯅꯦ ꯑꯁ ꯅꯥꯔꯗꯤ ꯀꯤ ꯇꯥꯕ ꯅꯠꯇ꯭ꯔꯣ ꯍꯣ ꯀꯤꯔꯗꯤ ꯊꯛꯄꯗꯣ ꯇꯣꯛꯄꯤꯔꯣ ꯍꯥꯏꯕ ꯑꯁꯤꯕꯨ ꯍꯥꯏꯅꯤꯅ ꯍꯥꯏꯔꯤꯁꯤꯕꯨ ꯋꯥ ꯃꯥꯡꯅꯕ ꯇꯟꯗ꯭ꯔ ꯈꯪꯗꯦꯅꯦ ꯑꯣꯟꯁꯤꯜꯂꯣꯁꯦ ꯇꯥꯃꯣ ꯌꯨꯝꯁꯤꯗ ꯃꯉꯥꯜꯒ ꯇꯝꯐꯥꯒꯁꯦ ꯆꯪꯉꯛꯇꯅꯕ ꯍꯥꯏꯔꯁꯤꯔꯣ ꯀꯔꯤꯒꯤ ꯃꯈꯣꯏꯅ ꯀꯩꯗꯧꯔꯒꯦ ꯃꯈꯣꯏꯅ ꯃꯔꯝ ꯑꯣꯏꯔꯒ ꯈꯟꯅ ꯆꯩꯅꯕ ꯊꯣꯛꯇꯅ ꯀꯩꯔꯣꯏ ꯂꯩꯀꯥꯏꯒ ꯌꯦꯡꯅꯕ ꯊꯝꯕꯁꯦ ꯑꯩ ꯄꯥꯝꯗꯦ ꯅꯪꯒꯤ ꯋꯥꯈꯜꯗꯨꯗꯤ ꯃꯤ ꯃꯆꯥꯒꯤ ꯋꯥꯈꯜ ꯀꯧꯏ ꯃꯈꯣꯏ ꯑꯅꯤꯁꯦ ꯑꯇꯣꯞꯄ ꯑꯝꯇꯁꯨ ꯅꯠꯇꯦ ꯃꯉꯥꯜꯁꯨ ꯑꯩꯒꯤ ꯃꯔꯨꯞꯅꯤ ꯑꯩꯈꯣꯏ ꯇꯝꯐꯥꯒꯤ ꯄꯨꯟꯁꯤꯕꯨ ꯃꯁꯛ ꯃꯨꯟꯅ ꯈꯪꯕꯤꯕ ꯍꯥꯏꯔꯒꯗꯤ ꯅꯪ ꯑꯩ ꯅꯠꯇꯅ ꯀꯅꯥꯕꯨ ꯂꯩꯔꯤꯒꯦꯅꯦ ꯑꯗꯨ ꯑꯣꯏꯔꯒꯁꯨ ꯍꯧꯖꯤꯛꯇꯤ ꯑꯩꯈꯣꯏꯁꯨ ꯏꯆꯥꯒꯤ ꯈꯟꯗꯕ ꯌꯥꯗꯕꯅꯦ ꯀꯩꯅꯣ ꯅꯪ ꯍꯥꯏꯗꯨꯕꯨ ꯃꯈꯣꯏ ꯑꯅꯤꯅ ꯆꯪꯉꯛꯄ ꯆꯪꯉꯛꯇꯕꯒ ꯏꯆꯥꯒ ꯀꯔꯤ ꯃꯔꯤ ꯂꯩꯅꯔꯤꯒꯦꯕ ꯂꯩꯅꯕꯒꯤꯅꯦ ꯑꯩꯅ ꯍꯥꯏꯁꯦ ꯄꯨꯝꯅꯃꯛꯁꯦ ꯃꯉꯥꯜꯒ ꯇꯝꯐꯥꯒꯅ ꯃꯔꯝ ꯑꯣꯏꯔꯒ ꯃꯔꯨꯅ
ꯊꯑꯣꯏꯅ ꯁꯤꯜꯂꯛꯄ ꯈꯨꯖꯤꯟ ꯊꯧꯔꯥꯡ ꯉꯥꯛꯇꯅꯦ ꯍꯦꯔꯥ ꯑꯗꯨꯒꯤꯕꯨ ꯑꯗꯨ ꯌꯥꯝ ꯄꯥꯈꯠꯀꯗꯕ ꯅꯠꯇꯦꯗ ꯑꯗꯨꯏꯁꯨ ꯃꯊꯛꯇ ꯃꯤ ꯃꯁꯥ ꯃꯁꯥꯅ ꯌꯥꯅ ꯅꯨꯡꯁꯤꯅꯩꯗꯨꯕꯨ ꯃꯥꯅ ꯄꯥꯝꯃꯦꯅ ꯊꯨꯒꯥꯏꯕ ꯉꯝꯒꯗ꯭ꯔꯅꯦ ꯑꯗꯨ ꯑꯗꯥ ꯈꯪꯗꯦ ꯃꯈꯣꯏꯅ ꯊꯣꯛꯄ ꯇꯧꯖꯔꯅꯤ ꯅꯪꯗ ꯌꯥꯎꯕꯤꯔꯨꯔꯅꯨ ꯌꯨꯝꯁꯦ ꯊꯥꯗꯣꯛꯑꯒ ꯆꯠꯄꯒ ꯑꯩꯗꯤ ꯉꯝꯃꯔꯣꯏ ꯍꯥꯏꯁꯤꯅꯤ ꯍꯩ ꯀꯩꯅꯣ ꯅꯪ ꯉꯥꯡꯉꯤꯗꯨꯕꯣ ꯌꯨꯝꯁꯦ ꯑꯩꯈꯣꯏꯒꯤꯅꯤꯅꯦ ꯀꯩꯗꯧꯕꯩ ꯊꯥꯗꯣꯛꯇꯣꯏꯅꯣ ꯍꯣ ꯑꯗꯨꯅꯔꯣ ꯃꯄꯥ ꯃꯆꯥꯅ ꯋꯥ ꯃꯊꯛ ꯊꯪꯊꯪꯗꯅ ꯉꯥꯡꯉꯔꯤꯁꯦ ꯅꯪꯗꯤ ꯊꯦꯡꯅꯗꯕꯅꯤꯅ ꯅꯨꯡꯉꯥꯏꯇꯕꯒ ꯑꯝꯇ ꯐꯥꯎꯔꯝꯃꯣꯏꯅꯦ ꯑꯁ ꯃꯤ ꯇꯥꯅꯤ ꯇꯣꯛꯑꯣ ꯀꯩꯗꯧꯔꯒꯦ ꯍꯣ ꯅꯪꯒꯤꯗꯤ ꯃꯤ ꯇꯥꯅꯤ ꯁꯤ ꯍꯥꯏꯔꯗꯤ ꯂꯣꯏꯖꯔꯕ ꯅꯠꯇ꯭ꯔꯣ ꯑꯁ ꯋꯥ ꯃꯈꯥ ꯌꯥꯝ ꯇꯥꯔꯛꯈ꯭ꯔꯦꯗ ꯑꯩꯅ ꯆꯥꯡꯉꯟ ꯊꯣꯡꯗꯅ ꯅꯥꯊꯤꯕꯣꯡꯗꯣ ꯑꯔꯦꯝꯕꯗꯣ ꯄꯤꯖꯔꯤꯁꯦ ꯁꯥꯟꯅ ꯌꯨꯅꯩꯔꯒ ꯃꯤ ꯈꯟꯅꯔꯨ ꯆꯣꯏꯅ ꯄꯤꯖꯕꯒ ꯆꯞ ꯃꯥꯟꯅꯩꯅꯦ ꯍꯥ ꯉꯥꯡꯔꯣ ꯉꯥꯡꯔꯣꯗ ꯉꯥꯡꯗꯗꯤ ꯀꯩꯅꯣ ꯕꯦꯟꯗꯔꯗ ꯃꯤ ꯐꯨꯅꯩꯌꯦꯗꯅ ꯋꯥ ꯋꯥ ꯂꯥꯎꯅꯔꯤꯁꯦ ꯁꯤ ꯐꯖꯔꯤꯕ꯭ꯔꯣ ꯑꯗꯨꯕꯨ ꯑꯩꯅ ꯌꯥꯕ ꯅꯍꯥꯟ ꯌꯨꯝ ꯍꯤꯡꯒꯣꯜ ꯍꯨꯟꯗꯣꯟ ꯊꯣꯛꯑꯒ ꯇꯥꯟꯊꯣꯛꯑꯃꯗꯤ ꯁꯤ ꯊꯣꯛꯈꯤꯗ꯭ꯔꯕ ꯀꯔꯤ ꯃꯤꯕꯨ ꯇꯥꯟꯊꯣꯛꯅꯤꯡꯉꯦꯗꯅ ꯈꯨꯗꯛꯇ ꯇꯥꯟꯊꯣꯛ ꯌꯥꯕ꯭ꯔꯣ ꯅꯤꯡꯊꯦꯝꯅ ꯅꯪꯉꯣꯟꯗ ꯀꯔꯤ ꯀꯥꯏꯕ ꯇꯧꯒꯦꯕ ꯍꯥ ꯅꯤꯡꯊꯦꯝꯅ ꯅꯪꯉꯣꯟꯗ ꯀꯔꯤ ꯀꯥꯏꯕ ꯇꯧꯔꯒꯦꯕ ꯁꯤ ꯊꯧꯑꯣꯏꯗꯕ ꯁꯥꯔꯗꯅ ꯄꯥꯕꯨꯡ ꯑꯩꯒꯤ ꯊꯕꯛꯀꯤ ꯁꯦꯜ ꯄꯥꯝꯃꯦ ꯌꯨꯝ ꯍꯤꯡꯒꯣꯜ ꯌꯣꯟꯊꯣꯛꯈ꯭ꯔꯣ ꯍꯥꯏꯔꯤꯁꯦ ꯐꯥꯒꯤ ꯅꯠꯇꯦ ꯄꯥꯕꯨꯡ ꯌꯥꯝ ꯑꯊꯨꯕꯅꯤ ꯄꯥꯕꯨꯡ ꯃꯔꯛ ꯃꯔꯛꯇꯁꯨ ꯅꯆꯥ ꯑꯩꯅ ꯍꯥꯏꯕ ꯋꯥꯁꯦ ꯐꯥꯒꯤꯅꯦꯅ ꯈꯟꯗꯕꯒꯤ ꯀꯥꯟꯅꯕꯁꯨ ꯂꯥꯛꯀꯅꯤ ꯄꯥꯕꯨꯡ ꯏꯟꯖꯥꯡ ꯌꯥꯝꯅ ꯍꯥꯎꯋꯦ ꯄꯥꯕꯨꯡ ꯅꯆꯥ ꯆꯠꯆꯔꯨꯈꯤꯒꯦ ꯏꯃꯥ ꯑꯁ ꯃꯤ ꯏꯃꯥ ꯀꯧꯔꯛꯀꯅꯨ ꯍꯥꯏꯔꯒ ꯔꯤꯜꯁ ꯉꯥꯛꯇꯪ ꯅꯝꯕꯁꯤꯗ ꯃꯤꯅ ꯍꯅꯨꯕꯤ ꯃꯥꯟꯈꯤꯅꯤ ꯍꯥꯏꯔꯒ ꯑꯩ ꯁꯣꯏꯈ꯭ꯔꯦ ꯏꯃꯥ ꯁꯣꯏꯈ꯭ꯔꯦꯗꯤ ꯀꯔꯤ ꯍꯥ ꯁꯣꯏꯈ꯭ꯔꯦꯗꯤ ꯀꯩꯅꯣꯕ ꯃꯇꯨꯡꯗ ꯇꯧꯖꯔꯔꯣꯏ ꯁꯤꯅꯤ ꯅꯪ ꯉꯁꯤ ꯅꯪ ꯏꯃꯥ ꯃꯇꯨꯡ ꯃꯅꯥꯎꯗꯤ ꯌꯨ ꯌꯣꯟꯕꯁꯦ ꯇꯣꯛꯑꯁꯤ ꯑꯦ ꯌꯨ ꯌꯣꯜꯂꯒ ꯀꯩꯗꯧꯔꯕ ꯍꯥ ꯑꯩꯅ ꯌꯨ ꯌꯣꯜꯂꯒ ꯅꯪ ꯀꯩꯗꯧꯒꯦ ꯍꯥꯏꯕꯅꯣ ꯀꯩꯔꯣꯏ ꯂꯩꯀꯥꯏꯅ ꯌꯥꯝ ꯉꯥꯡꯅꯔꯦ ꯏꯀꯥꯏꯖꯩꯌꯦ ꯏꯃꯥ ꯀꯩꯔꯣꯏ ꯂꯩꯀꯥꯏꯅ ꯉꯥꯡꯅꯔꯒ ꯀꯩꯗꯧꯔꯕ ꯍꯥ ꯀꯩꯗꯧꯔꯒꯦꯕ ꯀꯩꯗꯧꯗꯧꯔꯒꯦꯕ ꯍꯥ ꯃꯈꯣꯏꯅ ꯅꯊꯩꯕꯣꯡꯗꯣ ꯊꯥꯛꯄꯤꯔꯕ꯭ꯔꯣ ꯍꯥ ꯅꯠꯇ꯭ꯔꯒ ꯑꯁꯤꯕ ꯅꯃꯥꯅꯄꯥꯗꯣ ꯑꯗꯨꯅ ꯇꯨꯞ ꯌꯥꯝꯅ ꯂꯪꯊꯕꯤꯔꯛꯄ꯭ꯔꯥꯕ ꯍꯥ ꯏꯃꯥ ꯅꯆꯥ ꯆꯔꯥ ꯍꯦꯜꯂꯁꯨ ꯍꯦꯟꯖꯔꯒꯦ ꯑꯗꯨꯕꯨ ꯌꯨ ꯌꯣꯟꯕꯁꯤꯗꯪꯗꯤ ꯊꯣꯛꯄꯤꯔꯣ ꯇꯥꯃꯔꯨꯅ ꯌꯦꯡꯂꯤꯕ ꯃꯤꯠꯌꯦꯡꯁꯦ ꯑꯩ ꯍꯩꯅꯗ꯭ꯔꯦ ꯏꯃꯥ ꯑꯣ ꯃꯔꯨꯒꯤ ꯃꯤꯠꯌꯦꯡꯁꯦ ꯌꯥꯝ ꯍꯩꯅꯗ꯭ꯔꯕ ꯅꯪ ꯌꯥꯝ ꯍꯩꯅꯗ꯭ꯔꯦ ꯑꯗꯨꯗꯤ ꯅꯪꯅ ꯍꯩꯅꯔꯤꯁꯤꯅ ꯀꯔꯤ ꯍꯥ ꯅꯨꯃꯤꯗꯥꯡ ꯅꯤꯡꯊꯦꯝ ꯍꯣꯏꯗ ꯆꯠꯂꯒ ꯃꯉꯥꯜꯒ ꯑꯃꯝꯕ ꯀꯥꯗ ꯄꯨꯟꯅ ꯆꯥꯛꯀꯣꯏ ꯆꯥꯃꯤꯟꯅꯕꯗꯨꯔꯣ ꯅꯪꯅ ꯍꯩꯅꯔꯤꯁꯦ ꯍꯥ ꯏꯃꯥ ꯀꯔꯤꯒꯤ ꯏꯃꯥ ꯍꯥ ꯑꯁꯦꯡꯕ ꯍꯩꯔꯛꯑꯗꯤ ꯇꯥꯅꯤꯡꯉꯝꯃꯣꯏꯅꯦ ꯍꯦ ꯅꯪ ꯑꯩꯅ ꯌꯦꯡꯒꯦꯅ ꯁꯨꯝ ꯌꯦꯡꯉꯛꯄꯅꯤ ꯌꯥꯝ ꯍꯦꯟꯖꯜꯂꯛꯀꯗꯧꯔꯦꯀꯣ ꯃꯇꯨꯡ ꯃꯅꯥꯎꯅꯦ ꯃꯉꯥꯜ ꯎꯅꯩꯅ ꯍꯦꯛ ꯇꯥꯔꯕ ꯑꯩꯅ ꯀꯩꯗꯧꯔꯛꯀꯦ ꯌꯦꯡꯉꯨ ꯅꯪ ꯅꯨꯄꯥ ꯉꯥꯡꯅꯕꯅ ꯏꯀꯥꯏꯗ꯭ꯔꯒ ꯌꯨ ꯌꯣꯟꯕꯁꯤꯅ ꯏꯀꯥꯏꯔꯤꯕ ꯃꯁꯛꯁꯤꯒ ꯏꯕꯨꯡꯉꯣ ꯑꯩꯁꯤ ꯅꯪ ꯎꯅ ꯂꯥꯛꯏꯅꯤꯅꯦ ꯅꯠꯇꯦ ꯅꯪꯕꯨ ꯑꯩꯅ ꯅꯍꯥꯟ ꯍꯥꯏꯔꯝꯕ ꯊꯕꯛꯇꯨꯕꯨ ꯀꯔꯝꯍꯥꯏꯅ ꯈꯜꯂꯒꯦ ꯍꯥꯏꯌꯨꯅꯦ ꯋꯥꯔꯧꯕꯤꯔꯅꯨ ꯇꯥꯗ ꯑꯩ ꯇꯥꯗꯒꯤ ꯊꯕꯛꯁꯦ ꯉꯝꯒꯗꯧ ꯃꯥꯟꯗ꯭ꯔꯦ ꯅꯠꯇꯦ ꯏꯕꯨꯡꯉꯣ ꯅꯪꯅꯦ ꯃꯗꯨꯗꯗꯤ ꯍꯥꯏꯕꯤꯒꯅꯨ ꯌꯦꯡꯉꯣꯏ ꯑꯍꯜ ꯑꯅꯤꯒꯤ ꯑꯅꯤꯡꯕꯁꯤꯃꯇꯪꯗꯤ ꯏꯕꯨꯡꯉꯣꯅ ꯊꯨꯡꯍꯟꯕꯤꯌꯨ ꯇꯥꯗ ꯀꯔꯤꯁꯨ ꯈꯪꯖꯗꯕ ꯑꯍꯜ ꯑꯅꯤꯗꯨꯗ ꯑꯣꯏꯗꯕ ꯅꯝꯊꯥꯛ ꯇꯧꯔꯒ
ꯑꯔꯥꯟꯕ ꯃꯪꯂꯥꯟ ꯑꯃ ꯁꯥꯒꯠꯍꯟꯕꯗꯣ ꯑꯐꯕ ꯑꯣꯏꯒꯅꯤ ꯊꯥꯖꯗꯦ ꯇꯥꯗ ꯑꯩꯕꯨ ꯋꯥꯔꯧꯕꯤꯔꯅꯨ ꯑꯐꯕ ꯊꯕꯛ ꯇꯧꯕꯗꯕꯨ ꯀꯔꯤꯒꯤ ꯑꯣꯏꯗꯕ ꯅꯝꯊꯥꯛꯅꯤ ꯍꯥꯏꯒꯗꯣꯔꯤꯕꯅꯣ ꯌꯦꯡꯉꯣꯏ ꯅꯪꯅ ꯇꯧꯒꯗꯣꯔꯤꯕ ꯊꯕꯛꯁꯤꯅꯅꯦ ꯏꯇꯩꯃꯒꯤ ꯊꯋꯥꯏꯅ ꯂꯥꯏꯔꯝꯂꯦꯟꯗ ꯏꯪꯅ ꯆꯤꯛꯅ ꯂꯩꯍꯟꯕꯗ ꯃꯇꯦꯡ ꯄꯥꯡꯒꯗꯣꯔꯤꯕꯅꯤꯅꯦ ꯏꯕꯨꯡꯉꯣ ꯅꯪꯅꯦ ꯃꯁꯤꯃꯇꯪꯗꯤ ꯌꯥꯕꯤꯗꯕ ꯌꯥꯗꯕꯅꯤ ꯏꯕꯨꯡꯉꯣ ꯁꯦꯁꯦ ꯌꯥꯝꯕ ꯌꯥꯝꯗꯕ ꯂꯥꯛ 5 ꯑꯦꯗꯚꯥꯟꯁ ꯑꯣꯏꯅ ꯊꯝꯖꯔꯝꯒꯦ ꯅꯠꯇꯦ ꯇꯥꯗ ꯊꯝꯕꯤꯔꯝꯒꯅꯨ ꯇꯥꯗ ꯅꯠꯇꯦ ꯊꯝꯕꯤꯔꯝꯒꯅꯨ ꯇꯥꯗ ꯏꯕꯨꯡꯉꯣ ꯅꯪ ꯃꯇꯦꯡ ꯄꯥꯡꯗ ꯌꯥꯗꯕꯅꯤꯅꯦ ꯏꯕꯨꯡꯉꯣ ꯑꯩ ꯆꯠꯂꯒꯦꯀꯣ ꯅꯪ ꯁꯣꯏꯕ ꯌꯥꯗꯦꯀꯣ ꯃꯇꯦꯡ ꯄꯥꯡꯗ ꯌꯥꯗꯕꯅꯤ ꯀꯣꯟꯅ ꯄꯥꯎ ꯐꯥꯎꯅꯁꯤꯀꯣ ꯅꯪ ꯁꯣꯏꯕ ꯌꯥꯗꯕꯅꯤ ꯆꯠꯂꯦ ꯇꯥꯃꯣ ꯈꯨꯔꯥ ꯇꯣꯝꯆꯧꯅ ꯌꯨꯝꯁꯦ ꯌꯣꯟꯊꯣꯛꯈ꯭ꯔꯗꯤ ꯑꯩꯈꯣꯏꯗꯤ ꯀꯗꯥꯏꯗ ꯂꯩꯅꯤ